ꯂꯨꯆꯤꯡꯕꯁꯤꯡꯒꯤ ꯃꯊꯛꯇ FIR file ꯇꯧꯕꯤꯌꯨ ꯍꯥꯏꯅ ꯋꯥꯀꯠꯂꯛꯈ꯭ꯔꯦ꯫ ꯊꯥ ꯑꯁꯤꯒꯤ 15ꯗ ꯅ꯭ꯌꯨ ꯗꯦꯜꯂꯤꯗ ꯂꯩꯕ ꯀꯪꯒ꯭ꯔꯦꯁ ꯍꯦꯗꯀ꯭ꯋꯥꯔꯇꯔꯗ ꯄꯥꯡꯊꯣꯛꯄ ꯏꯟꯗꯤꯄꯦꯟꯗꯦꯟꯁ ꯗꯦꯒꯤ ꯊꯧꯔꯝꯗ ꯅꯦꯁꯅꯦꯜ ꯁꯣꯡ ꯑꯣꯏꯔꯤꯕ ꯕꯟꯗꯦ ꯃꯥꯇꯔꯝ ꯁꯛꯄꯕꯨ ꯂꯦꯞꯍꯟꯅꯅꯕ ꯍꯣꯠꯅꯈꯤ ꯍꯥꯏꯕꯒꯤ ꯃꯇꯥꯡꯗ ꯀꯪꯒ꯭ꯔꯦꯁ ꯂꯨꯆꯤꯡꯕꯤ ꯁꯣꯅꯤꯌꯥ ꯒꯥꯟꯙꯤ ꯑꯃꯁꯨꯡ ꯔꯥꯍꯨꯜ ꯒꯥꯟꯙꯤꯒꯤ ꯃꯊꯛꯇ FIR file ꯇꯧꯕꯤꯌꯨ ꯍꯥꯏꯅ ꯗꯦꯜꯂꯤ ꯄꯨꯂꯤꯁꯇ ꯋꯥꯀꯠꯂꯛꯈ꯭ꯔꯦ꯫ ꯋꯥꯀꯠ ꯊꯥꯡꯒꯠꯂꯛꯈꯤꯕ ꯃꯤꯑꯣꯏ ꯑꯗꯨꯅ ꯕꯟꯗꯦ ꯃꯥꯇꯔꯝ ꯑꯦꯛꯀꯤ ꯃꯇꯨꯡ ꯏꯟꯅ ꯅꯦꯁꯅꯦꯜ ꯁꯣꯡ ꯑꯁꯤ ꯁꯛꯄꯗ ꯑꯊꯤꯡꯕ ꯄꯤꯅꯕ ꯍꯣꯠꯅꯕ ꯃꯤꯑꯣꯏ ꯆꯩꯔꯥꯛ ꯄꯤꯕ ꯌꯥꯏ ꯍꯥꯏꯅ ꯃꯌꯦꯛ ꯁꯦꯡꯅ ꯂꯩꯈ꯭ꯔꯕꯅꯤ꯫ ꯃꯔꯝ ꯑꯗꯨꯅ ꯕꯟꯗꯦ ꯃꯥꯇꯔꯝ ꯁꯛꯄꯗ ꯑꯌꯦꯠ ꯑꯄꯟ ꯄꯤꯅꯕ ꯍꯣꯠꯅꯈꯤꯕ ꯀꯪꯒ꯭ꯔꯦꯁ ꯂꯨꯆꯤꯡꯕꯁꯤꯡ ꯑꯁꯤꯒꯤ ꯃꯊꯛꯇ ꯃꯇꯝ ꯆꯥꯅ ꯄ꯭ꯔꯣꯕ ꯆꯠꯊꯕꯤꯌꯨ ꯍꯥꯏꯖꯔꯛꯈꯤ꯫ ꯋꯥꯊꯣꯛ ꯑꯁꯤ ꯏꯟꯗꯤꯄꯦꯟꯗꯦꯟꯁ ꯗꯦꯒꯤ ꯊꯧꯔꯝꯗ ꯕꯟꯗꯦ ꯃꯥꯇꯔꯝ ꯁꯛꯂꯤꯕ ꯁꯩꯁꯛꯄ ꯁꯩꯁꯛꯄꯤꯁꯤꯡ ꯑꯗꯨꯅ ꯀꯪꯒ꯭ꯔꯦꯁꯅ ꯌꯥꯅꯤꯡꯗꯕ ꯐꯣꯡꯗꯣꯛꯄ ꯕꯟꯗꯦ ꯃꯥꯇꯔꯝꯒꯤ ꯁ꯭ꯇꯦꯟꯖꯥ ꯌꯧꯔꯛꯄꯗ ꯀꯪꯒ꯭ꯔꯦꯁ ꯂꯨꯆꯤꯡꯕꯁꯤꯡꯅ ꯃꯈꯨꯠ ꯍꯥꯏꯗꯨꯅ ꯂꯦꯞꯍꯟꯅꯅꯕ ꯍꯣꯠꯅꯔꯨꯕꯗꯒꯤꯗꯤ ꯊꯣꯔꯛꯈꯤꯕꯅꯤ꯫